ꯈꯕꯔꯗ ꯀꯔꯤꯗ ꯏꯕꯗꯁꯨ, "ꯑꯁ, ꯂꯩꯔꯛ ꯈꯨꯗꯤꯡꯒꯤ ꯊꯛꯇꯣꯔꯦ" ꯀꯥꯏꯕ, ꯁ꯭ꯀꯨꯜꯗ ꯊꯛꯑꯒ ꯀꯥꯗꯣꯔꯦ ꯍꯥꯡꯉꯃꯤꯅ ꯀꯥꯏꯕ꯫ ꯌꯥꯝꯅ ꯃꯐꯝ ꯈꯨꯗꯤꯡꯗ ꯌꯣꯜꯂꯛꯏꯕꯁꯤ ꯌꯥꯝꯅ ꯌꯣꯟꯗꯅꯕ, ꯌꯥꯝꯅ ꯊꯛꯇꯅꯕ ꯔꯤꯒꯨꯂꯦꯠ ꯇꯧꯒꯦ ꯍꯥꯏꯔꯛꯄꯅꯤ꯫ ꯑꯗ ꯄꯩꯔ ꯏꯌꯦꯕ꯫ ꯑꯗ ꯁꯤꯒꯨꯝꯕꯁꯤꯗ ꯏꯃꯥꯁꯤꯡꯗꯨ ꯃꯊ꯭ꯋꯥꯏ ꯅꯨꯡꯉꯥꯏꯍꯟꯗꯦ꯫ ꯏꯃꯥꯁꯤꯡ ꯑꯩꯈꯣꯏꯒꯤ ꯔꯤꯒꯨꯂꯦꯇꯔꯤ ꯑꯃ ꯁꯦꯝꯒꯗꯕ꯫ ꯃꯗꯨ ꯍꯧꯖꯤꯛ ꯌꯥꯝ ꯁꯟꯗꯣꯛꯏꯗꯅ, ꯌꯥꯝ ꯁꯟꯗꯣꯛꯏ꯫ ꯑꯩꯈꯣꯏꯒꯤ ꯈꯕꯔꯗ ꯀꯔꯤꯗ ꯏꯕꯗꯁꯨ, "ꯑꯁ, ꯂꯩꯔꯛ ꯈꯨꯗꯤꯡꯒꯤ ꯊꯛꯇꯣꯔꯦ" ꯀꯥꯏꯕ, ꯁ꯭ꯀꯨꯜꯗ ꯊꯛꯑꯒ ꯀꯥꯗꯣꯔꯦ ꯍꯥꯡꯉꯃꯤꯅ ꯀꯥꯏꯕ꯫ ꯌꯥꯝꯅ ꯑꯟꯔꯤꯖꯅꯦꯕꯜ ꯑꯣꯏꯕ, ꯄ꯭ꯔꯤꯊꯤꯕꯤꯗ ꯑꯃꯨꯛꯇ ꯊꯣꯛꯇꯕ ꯄꯣꯠꯀꯁꯦ ꯑꯩꯈꯣꯏ ꯁ꯭ꯋꯥꯏꯗ ꯈꯕꯔꯗꯒ ꯍꯥꯞꯄꯅꯔꯦ꯫ ꯍꯥꯏꯗꯤ, ꯔꯤꯒꯨꯂꯦꯠ ꯇꯧꯔꯒ, ꯇꯧꯗ꯭ꯔꯒ ꯍꯧꯖꯤꯛ, ꯔꯤꯒꯨꯂꯦꯠ ꯍꯧꯖꯤꯛ ꯇꯧꯗ꯭ꯔꯤ꯫ ꯇꯧꯗ꯭ꯔꯕꯁꯤ ꯂꯣꯏꯅ ꯐꯪꯉꯤꯅꯦꯕ꯫ ꯁ꯭ꯀꯨꯜꯗ ꯊꯛꯅꯔꯕ꯭ꯔꯥꯅꯦ? ꯁ꯭ꯀꯨꯜ ꯀꯣꯂꯦꯖꯇ ꯊꯛꯅꯔꯕ꯭ꯔꯥ ꯍꯥꯏꯕ? ꯑꯗꯒꯤ ꯃꯐꯝ ꯈꯨꯗꯤꯡꯗ ꯌꯣꯟꯅꯔꯕ꯭ꯔꯥ ꯍꯥꯏꯕ? ꯃꯐꯝ ꯈꯨꯗꯤꯡꯗ ꯌꯣꯜꯂꯛꯏꯕꯁꯤ ꯌꯥꯝꯅ ꯌꯣꯟꯗꯅꯕ, ꯌꯥꯝꯅ ꯊꯛꯇꯅꯕ ꯔꯤꯒꯨꯂꯦꯠ ꯇꯧꯒꯦ ꯍꯥꯏꯔꯛꯄꯅꯤ꯫ ꯑꯗ ꯄꯩꯔ ꯏꯌꯦꯕ꯫ ꯑꯗ ꯁꯤꯒꯨꯝꯕꯁꯤꯗ ꯏꯃꯥꯁꯤꯡꯗꯨ ꯃꯊ꯭ꯋꯥꯏ ꯅꯨꯡꯉꯥꯏꯍꯟꯗꯦ꯫ ꯑꯗꯨꯅ ꯈꯔ ꯔꯤꯖꯟ ꯂꯩꯅ ꯉꯥꯡꯍꯟꯅꯤꯡꯉꯤ꯫ ꯔꯤꯖꯟ ꯌꯥꯎꯅ, ꯋꯥ ꯉꯥꯡꯕ ꯍꯥꯏꯁꯦ ꯔꯤꯖꯟ ꯌꯥꯎꯅ ꯉꯥꯡꯉ ꯇꯥꯅꯤꯡꯉꯤ꯫ ꯂꯤꯒꯦꯂꯥꯏꯁ ꯇꯧꯗꯣꯔꯦ, ꯁ꯭ꯀꯨꯜ ꯁꯥꯇ꯭ꯔ ꯌꯨ ꯊꯛꯑ ꯀꯥꯟꯅꯔꯛꯑꯅꯤ ꯍꯥꯏꯒꯨꯝꯕ꯫ ꯑꯗꯨꯒꯨꯝꯕ ꯃꯤꯗꯨꯕꯨ ꯇꯤꯚꯤ ꯗꯤꯁꯀꯁꯟꯗ ꯀꯧꯏꯅꯦ꯫ ꯀꯃꯥꯏ ꯀꯧꯏ? ꯇꯤꯚꯤ ꯗꯤꯁꯀꯁꯟ ꯀꯧꯕꯁꯦ ꯃꯤꯗꯨ ꯌꯦꯡꯉ ꯌꯦꯡꯉ ꯈꯔ ꯀꯧꯕꯤꯔꯗꯤ ꯐꯗꯧꯅꯤ꯫ ꯂꯤꯒꯦꯂꯥꯏꯁ ꯇꯧꯔꯃꯤꯅ ꯂꯣꯏꯅ ꯁꯥꯇ꯭ꯔꯁꯨ ꯊꯛꯅꯔꯛꯑꯅꯤ, ꯁ꯭ꯀꯨꯜ ꯀꯥꯟꯅꯔꯛꯑꯅꯤ ꯍꯥꯏꯕ ꯗꯤꯁꯀꯁꯟꯗꯅꯤꯀꯣ꯫ ꯑꯗꯨꯒꯨꯝꯕꯗꯨ ꯀꯃꯥꯏ ꯀꯧꯔꯤꯅꯣ? ꯁꯤ ꯃꯣꯏꯗꯨ ꯅꯥꯀꯟ ꯅꯥꯀꯟꯗ ꯊꯝꯃꯣ꯫ ꯑꯩꯅ ꯍꯥꯟꯅ ꯍꯥꯏꯈ꯭ꯔꯦ, ꯃꯁꯥꯒꯤ ꯄ꯭ꯔꯣꯐꯦꯁꯟ ꯑꯃꯗ ꯁꯛꯁꯦꯁ ꯑꯣꯏꯗꯕ ꯃꯤꯗꯤ ꯃꯌꯥꯝꯅ ꯈꯟꯅꯒꯗꯕ ꯄꯣꯠꯇ ꯀꯧꯔꯣꯏ꯫ ꯇꯤꯚꯤꯁꯦ ꯃꯌꯥꯝ ꯇꯥꯟꯅꯩꯌꯦꯕ ꯗꯤꯁꯀꯁꯟꯁꯦ꯫ ꯑꯗ ꯃꯥꯒꯤ ꯁꯕꯖꯦꯛꯇꯨꯗ ꯎꯀꯤꯜ ꯑꯣꯏꯔꯁꯨ ꯊꯥꯡꯖꯗ ꯀꯥꯕ, ꯅꯣꯡꯃꯥꯏꯖꯤꯡ ꯀꯥꯕꯗꯨ ꯑꯣꯏꯔꯣ꯫ ꯑꯦꯛꯖꯥꯝꯄꯜꯒꯤ ꯋꯥꯅꯤ, ꯄ꯭ꯔꯣꯐꯦꯁꯅꯦꯜ ꯑꯐ ꯑꯐꯕ ꯂꯩꯔꯦ, ꯀꯧꯔꯒ ꯉꯥꯡꯍꯟꯕ ꯌꯥꯏ꯫ ꯂꯦꯛ, ꯑꯦꯛ, ꯑꯗꯨ, ꯑꯗꯒꯤ ꯖꯔꯅꯦꯂꯤꯁ ꯑꯣꯏꯔꯒꯁꯨ ꯈꯕꯔ ꯐꯣꯡꯕꯣꯏ ꯐꯣꯡꯗꯕꯣꯏ ꯇꯧꯕ ꯆꯠꯇꯕꯗꯨ ꯀꯩꯗꯧꯔꯒꯦ? ꯑꯗꯨꯅ ꯈꯔ ꯈꯪꯕ ꯉꯥꯡꯍꯟꯅꯤꯡꯉꯤ꯫ ꯑꯃꯅ, ꯏꯃꯥꯁꯤꯡꯅ ꯇꯦꯟꯁꯟ ꯂꯩꯔꯤꯕ, ꯄꯥꯛ ꯁꯟꯅ ꯌꯣꯟꯒꯗ꯭ꯔꯥ, ꯑꯗꯨ ꯇꯧꯒꯗ꯭ꯔꯥ ꯍꯥꯏꯗꯣ, ꯃꯗꯨꯃ ꯑꯩꯈꯣꯏ ꯆꯦ ꯑꯃ ꯄꯨꯊꯣꯔꯛꯑꯅꯤ꯫ ꯆꯦ ꯆꯍꯤ, ꯁꯦ, ꯑꯦꯛꯖꯥꯝꯄꯜꯅꯤꯀꯣ, ꯍꯥꯟꯅꯒꯤꯗ ꯆꯍꯤ 21 ꯂꯩ꯫ ꯑꯣꯜ ꯏꯟꯗꯤꯌꯥꯒꯤ ꯑꯣꯏꯅ ꯆꯠꯅꯔꯤꯁꯦ ꯆꯍꯤ 21 ꯂꯩ꯫ ꯑꯗꯣ ꯑꯩꯈꯣꯏꯒꯤꯗꯤ ꯆꯍꯤ 21 ꯑꯁꯤ ꯃꯦꯇ꯭ꯔꯤꯛ ꯂꯣꯏꯔꯛꯄ, BAꯒ ꯇꯝꯃꯛꯄ, ꯑꯣꯔ ꯑꯗꯨꯏꯗꯤ ꯑꯩꯈꯣꯏ ꯒꯣꯔꯃꯦꯟꯅ ꯈꯟꯅꯩ꯫ ꯑꯗꯨꯗꯤ BA ꯂꯣꯏꯔꯕ ꯃꯇꯨꯡ, ꯍꯣꯏ, ꯚꯣꯇꯤꯡ ꯔꯥꯏꯠꯄꯨꯗꯤ ꯆꯍꯤ 18ꯗꯩ ꯂꯩꯔꯦ꯫ ꯑꯗꯣ ꯚꯣꯇꯤꯡ ꯔꯥꯏꯠ ꯂꯩꯔꯦꯅ ꯂꯥꯏꯔꯤꯛ ꯇꯝꯃꯤꯉꯩ ꯃꯇꯝꯗꯨꯗꯗꯤ ꯌꯥꯗꯕ꯫ ꯑꯗꯨꯅ ꯑꯦꯠꯂꯤꯁ ꯆꯍꯤ 23 ꯑꯣꯔ 25 ꯁ꯭ꯋꯥꯏꯐꯥꯎꯒꯤ ꯃꯈꯥ ꯇꯥꯔꯒꯗꯤ ꯌꯨ ꯊꯛꯄ ꯌꯥꯗꯕ, ꯂꯩꯕ ꯂꯥꯛꯄꯗ ꯄꯤꯗꯕ, ꯑꯗꯒꯤ ꯍꯥꯏꯔꯤꯕ ꯄꯣꯠꯁꯤ ꯄꯕ꯭ꯂꯤꯛ ꯄ꯭ꯂꯦꯁꯇ ꯌꯨ ꯊꯛꯄ ꯌꯥꯗꯕ, ꯑꯗꯒꯤ ꯑꯦꯀꯥꯗꯃꯤꯛ ꯏꯟꯁꯇꯤꯇ꯭ꯌꯨꯁꯟ, ꯍꯦꯜꯊ ꯂꯩꯔꯤꯕ ꯏꯟꯁꯇꯤꯇ꯭ꯌꯨꯁꯟ ꯃꯌꯥꯝꯁꯤꯒꯤ ꯃꯅꯨꯡꯗ ꯊꯛꯄ ꯌꯥꯗꯕ, ꯍꯣꯇꯦꯜ, ꯑꯗꯨ ꯀꯔꯝꯕ ꯍꯣꯇꯦꯜ, ꯃꯤ 30, ꯑꯩꯈꯣꯏꯒꯤ ꯂꯣꯗꯖꯤꯡ ꯑꯦꯟ ꯐꯨꯗꯤꯡꯒꯤ ꯂꯩꯕ, ꯔꯦꯁꯇꯨꯔꯥꯟ ꯂꯩꯕ ꯃꯅꯨꯡꯗ ꯑꯗꯨꯒꯨꯝꯕ ꯊꯛꯀꯦꯁꯨ ꯌꯨꯝꯗ ꯊꯛꯀꯗꯕꯅꯤ꯫ ꯑꯗꯒꯤ ꯑꯗꯨ ꯊꯛꯑꯒ ꯒꯥꯔꯤ ꯊꯧꯕ ꯌꯥꯔꯣꯏ ꯍꯥꯏꯕ, ꯃꯦꯅꯤ ꯊꯤꯡꯁ꯫ ꯑꯩꯈꯣꯏ ꯃꯗꯨꯒꯤ ꯏꯃꯥꯁꯤꯡꯅ, ꯑꯩꯈꯣꯏꯁꯨ ꯄꯦꯔꯦꯟꯠꯅꯦ꯫ ꯑꯩ ꯋꯥ ꯉꯥꯡꯖꯔꯤꯕ ꯑꯩꯁꯨ ꯑꯩ ꯄꯦꯔꯦꯟꯠ ꯑꯃꯅꯦ꯫ ꯑꯩꯒꯤ ꯏꯆꯥꯁꯤꯡꯗ ꯌꯨ, ꯃꯇꯝ ꯆꯥꯗꯅ ꯐꯠꯇꯕ ꯊꯕꯛ ꯇꯧꯍꯟꯅꯤꯡꯗꯦ, ꯑꯗ ꯌꯨ ꯊꯛꯍꯟꯅꯤꯡꯗꯦ, ꯅꯤꯁꯥ ꯆꯥꯍꯟꯅꯤꯡꯗꯦ꯫ ꯑꯗꯨꯅ ꯃꯗꯨꯒꯤ ꯄꯣꯠ ꯃꯌꯥꯝꯗꯣ ꯈꯟꯅꯔꯀꯥꯟꯗ ꯑꯩꯈꯣꯏ ꯍꯧꯖꯤꯛ ꯌꯥꯝ ꯀꯟꯅ ꯗ꯭ꯔꯥꯐ ꯑꯃ ꯇꯧꯔꯤ꯫ ꯉꯁꯤ ꯍꯌꯦꯡꯁꯤꯗ ꯃꯗꯨ ꯑꯩꯈꯣꯏ ꯏꯃꯥꯁꯤꯡꯗꯨꯗ ꯑꯩꯈꯣꯏ ꯊꯥꯔꯒ ꯌꯦꯡꯍꯜꯂꯒ ꯃꯣꯏꯒꯤꯁꯨ ꯄꯥꯝꯕ ꯀꯔꯤ ꯂꯩꯌꯦ, ꯀꯔꯤ ꯇꯧꯕ ꯂꯩꯒꯦ, ꯀꯔꯤ ꯇꯧꯕ ꯂꯩꯒꯦ, ꯑꯣꯄꯤꯅꯤꯌꯟ ꯂꯧꯔꯒ ꯇꯧꯅꯕ ꯍꯣꯠꯅꯒꯅꯤ꯫ ꯑꯗꯨꯒ ꯍꯧꯖꯤꯛꯀꯤ ꯃꯌꯥꯝꯅ ꯈꯟꯅꯔꯤꯕ ꯄꯣꯠꯇꯣ ꯑꯩ ꯃꯦꯗꯤꯌꯥꯒꯤ ꯏꯆꯤꯜ ꯏꯅꯥꯎ ꯃꯔꯨꯞ ꯃꯄꯥꯡꯁꯤꯡꯗ ꯑꯩ ꯔꯤꯀ꯭ꯋꯦꯁ ꯇꯧꯖꯔꯤ, ꯍꯥꯏ ꯍꯥꯏꯗꯅ ꯃꯌꯥꯝꯗꯅꯦ, ꯁ꯭ꯀꯨꯜ ꯀꯣꯂꯦꯖ ꯂꯣꯏ ꯊꯛꯀꯗꯧꯔꯦ, ꯁꯥꯇ꯭ꯔ ꯀ꯭ꯂꯥꯁꯇ ꯌꯨ ꯊꯛꯑ ꯂꯥꯛꯀꯗꯧꯔꯦ ꯍꯥꯏꯒꯨꯝꯕ ꯈꯕꯔꯗ ꯐꯣꯡꯖꯤꯟꯒꯨꯝꯕ, ꯗꯤꯁꯀꯁꯟꯗ ꯑꯗꯨꯒꯨꯝꯕꯗꯣ ꯍꯦꯛ ꯃꯌꯥꯝꯗ ꯇꯥꯍꯟꯒꯨꯝꯕꯁꯦ, ꯉꯁꯥꯏꯒꯤ ꯅꯍꯥꯟꯒꯤ ꯁꯨꯄ꯭ꯔꯤꯝ ꯀꯣꯔꯠꯀꯤꯗꯣ ꯑꯦꯡꯀꯔꯅ ꯊꯛ ꯊꯛ ꯃꯨꯊꯠꯄꯤꯌꯣꯕ꯫ ꯑꯗꯨꯝꯕ ꯃꯤꯅ ꯇꯥꯕꯗ ꯌꯥꯔꯣꯏꯗꯕ, ꯃꯤꯅ ꯇꯥꯕꯗ ꯄꯥꯈꯠꯀꯗꯕ ꯑꯗꯨꯒꯨꯝꯕ ꯄꯣꯠ ꯃꯌꯥꯝꯗꯣ ꯃꯗꯨ ꯇꯧꯍꯟꯕꯤꯒꯅꯨ꯫ ꯑꯩꯈꯣꯏ ꯒꯣꯔꯃꯦꯟꯒꯤ ꯁꯥꯏꯠꯇꯒꯤ ꯄꯕ꯭ꯂꯤꯛꯇ ꯍꯥꯔꯝ ꯑꯣꯏꯒꯗꯕ ꯄꯣꯠ ꯇꯧꯔꯣꯏ꯫ ꯄꯕ꯭ꯂꯤꯛꯇ ꯍꯧꯖꯤꯛ ꯄꯤꯔꯤꯕ ꯑꯀꯥꯏꯕ ꯃꯌꯥꯝꯁꯤ ꯔꯦꯁꯇ꯭ꯔꯤꯛ ꯇꯧꯁꯤꯜꯂꯛꯅꯅꯕ, ꯄꯤꯛꯁꯤꯜꯂꯛꯅꯕ, ꯃꯤꯁꯤꯡ ꯌꯥꯝꯅ ꯊꯛꯏꯁꯤ ꯌꯥꯝꯅ ꯊꯛꯇꯅꯕ, ꯑꯦꯖꯀꯤ ꯃꯇꯨꯡ ꯏꯟꯅ ꯃꯣꯏ ꯇꯉꯥꯏ ꯐꯗꯅ ꯊꯛꯇ ꯌꯥꯗꯕꯁꯤꯡ ꯊꯛꯅꯅꯕ, ꯂꯣꯏꯅ ꯑꯉꯥꯡ ꯅꯨꯄꯤꯗ ꯄꯪꯐꯪꯗ ꯐꯪꯕꯒꯤ ꯄꯣꯠꯁꯤ ꯐꯪꯍꯟꯗꯅꯕꯒꯨꯝꯕ, ꯑꯗꯨꯒꯨꯝꯕꯒꯤ ꯅꯤꯌꯣꯝꯗ ꯁꯦꯝꯖꯅꯕ ꯇꯧꯕꯅꯤ ꯍꯥꯏꯗꯅ ꯑꯩ ꯁꯦꯡꯗꯣꯛꯆꯒꯦ꯫ ꯑꯗꯨ ꯑꯊꯨꯕ ꯃꯇꯝꯗ ꯑꯩꯈꯣꯏ ꯔꯨꯜꯁ ꯑꯃ, ꯗꯨꯁ ꯗꯣꯟꯠꯁ, ꯑꯩꯈꯣꯏ ꯗ꯭ꯔꯥꯐ ꯂꯣꯏꯔꯒ ꯑꯩꯈꯣꯏ ꯏꯃꯥꯁꯤꯡꯗ ꯑꯣꯔ ꯃꯔꯤ ꯂꯩꯅꯕꯁꯤꯡꯗ ꯄꯤꯔꯒ ꯑꯩꯈꯣꯏ ꯏꯟꯇꯔꯦꯛ ꯇꯧꯅꯒꯦ꯫ ꯍꯧꯖꯤꯛ ꯑꯩꯈꯣꯏꯅ ꯇꯧꯒꯦꯅ ꯈꯟꯖꯔꯤꯁꯤꯕꯨꯀꯣ, ꯄꯣꯠꯁꯤ ꯑꯦꯅꯤꯕꯣꯗꯤ ꯍꯦꯛꯇ ꯇꯧꯕ ꯌꯥꯔꯣꯏꯕ, ꯄꯣꯠ ꯑꯦꯅꯤꯕꯣꯗꯤ ꯍꯦꯛꯇ ꯌꯣꯟꯕ ꯌꯥꯔꯣꯏꯕ, ꯑꯦꯅꯤꯋꯦꯌꯔꯗ ꯍꯦꯛꯇ ꯌꯣꯟꯕ ꯌꯥꯔꯣꯏꯕ꯫ ꯑꯩꯈꯣꯏꯒꯤ ꯐꯁꯥꯏꯒꯤ, ꯐꯨꯗ ꯁꯦꯐꯇꯤ ꯑꯣꯐ ꯏꯟꯗꯤꯌꯥꯒꯤ, ꯃꯣꯏꯗꯨꯅ ꯁꯥꯔꯇꯤꯐꯤꯀꯦꯠ ꯄꯤꯔꯕ ꯃꯣꯏꯒꯤ ꯀꯩꯅꯣꯒꯤ ꯁ꯭ꯇꯥꯝꯒꯁꯦ, ꯃꯁꯤꯒꯤ ꯄꯣꯠꯀꯁꯤ ꯅꯞꯇ꯭ꯔꯒꯗꯤ ꯀꯗꯥꯏꯗꯒꯤ ꯁꯨꯝ ꯄꯪꯌꯣꯟꯗ ꯌꯣꯜꯂꯗꯤ ꯀꯗꯥꯏꯗꯒꯤ ꯃꯤ ꯁꯤꯔꯅꯤ, ꯌꯥꯔꯔꯣꯏ ꯑꯩꯈꯣꯏꯒꯤꯁꯤ꯫ ꯑꯗꯨꯅ ꯑꯗꯨꯒꯨꯝꯕꯒꯤ ꯔꯤꯁꯇ꯭ꯔꯤꯛꯁꯟ ꯃꯌꯥꯝ ꯑꯃ ꯑꯩꯈꯣꯏ ꯊꯝꯃꯛꯈꯤꯅꯤ꯫ ꯍꯥꯏꯗꯤ ꯇꯁꯦꯡꯅ ꯐꯨꯗ ꯁꯦꯐꯇꯤꯅ ꯃꯁꯤ ꯊꯛꯄꯗ ꯍꯛꯆꯥꯡ ꯁꯣꯛꯇ꯭ꯔꯦ, ꯆꯥꯕꯗ ꯍꯛꯆꯥꯡ ꯁꯣꯛꯇ꯭ꯔꯦ, ꯂꯩ, ꯑꯗꯨ ꯁꯤꯖꯤꯟꯅꯕꯗ ꯌꯥꯔꯦ ꯍꯥꯏꯕ ꯑꯗꯨꯒꯨꯝꯕ ꯂꯩꯗꯥꯏ, ꯑꯗꯨꯒꯨꯝꯕ ꯇꯧꯒꯅꯤ꯫ ꯑꯗꯨꯒ ꯍꯧꯖꯤꯛꯀꯤ ꯀꯩꯅꯣꯒꯤꯗꯨꯗꯤ, ꯀꯩꯅꯣꯒꯤ ꯑꯩꯈꯣꯏꯒꯤ ꯄꯣꯂꯣ ꯒ꯭ꯔꯥꯎꯟ ꯃꯅꯤꯡ, ꯄꯣꯂꯣ ꯒ꯭ꯔꯥꯎꯟ ꯃꯅꯤꯡ ꯑꯗꯨ ꯅꯍꯥꯟ ꯌꯦꯡꯉꯤ, ꯏꯔꯩ ꯂꯩꯔꯝꯗꯦ꯫ ꯈꯔꯕꯨꯗꯤ ꯂꯩꯔꯝꯃꯤ, ꯏꯔꯩ ꯂꯩꯔꯝꯗꯦ꯫ ꯃꯣꯏꯁꯨ ꯐꯥꯒꯠꯂꯛꯄ ꯌꯥꯏꯅ ꯂꯣꯠꯅꯕꯖꯥꯠꯅꯦꯕ꯫ ꯃꯤꯁꯦ ꯂꯣꯠꯅꯩꯗꯅ꯫ ꯑꯗꯨꯕꯨ ꯑꯩꯈꯣꯏꯒꯤ ꯍꯦꯜꯊ ꯍꯦꯖꯥꯔꯗ ꯑꯣꯏꯕ, ꯍꯦꯜꯊ ꯍꯦꯖꯥꯔꯗ ꯑꯣꯏꯒꯗꯕ ꯄꯣꯠꯁꯤꯡ ꯍꯦꯛꯇ ꯃꯅꯤꯄꯨꯔ ꯄꯨꯝꯕꯗ ꯐꯪꯉꯤꯁꯤꯃꯗꯤ ꯐꯪꯍꯟꯗꯅꯕ꯫ ꯑꯗꯨꯒ ꯑꯩꯈꯣꯏꯅ ꯔꯤꯒꯨꯂꯦꯠ, ꯔꯤꯒꯨꯂꯦꯠ ꯍꯥꯏꯅ ꯍꯥꯏꯔꯤꯁꯦ ꯀꯩꯅꯣꯗꯣ, ꯍꯦꯜꯊ ꯍꯦꯖꯥꯔꯗ ꯑꯣꯏꯕ ꯃꯅꯤꯄꯨꯔ ꯄꯨꯝꯕꯗ ꯐꯪꯉꯤꯁꯤ ꯐꯪꯍꯟꯗꯕ, ꯍꯛꯆꯥꯡ ꯁꯣꯛꯑꯣꯏꯗꯕ ꯃꯑꯣꯡꯗ ꯌꯥꯝ ꯂꯤꯃꯤꯇꯦꯗ ꯑꯣꯏꯅ ꯐꯪꯍꯟꯕ, ꯑꯗꯨ ꯇꯧꯒꯦ ꯍꯥꯏꯕꯒꯤꯅꯦ ꯑꯩꯈꯣꯏꯅ ꯇꯧꯖꯒꯗꯣꯏꯁꯦ ꯀꯣ꯫ Thank you.